ꯍꯥꯏꯗꯤ ꯃꯅꯥ ꯄꯤꯕ ꯌꯥꯏ꯫ ꯍꯛꯆꯥꯡꯒꯤꯗꯤ ꯅꯨꯡꯉꯥꯏꯔꯝꯕ ꯌꯥꯏ꯫ ꯁꯦ, ꯅꯪꯒꯤ ꯃꯥ꯫ ꯍꯋꯥꯏꯒꯤꯗꯤ ꯑꯩ ꯅꯠꯇꯦ꯫ ꯅꯠꯇ꯭ꯔꯥ? ꯕꯂꯥꯒꯤꯅꯤ꯫ ꯕꯂꯥꯒꯤ꯫ ꯕꯂꯥ ꯅꯪꯒꯤ꯫ ꯄꯣꯏꯖꯟꯅꯤ꯫ ꯀꯗꯥꯏꯅꯣ ꯅꯪꯒꯤꯗꯣ ꯀꯥꯏꯗꯅꯣ? ꯑꯩ ꯑꯁꯤꯒꯨꯝꯕ ꯄ꯭ꯔꯤꯊꯤꯕꯤ ꯆꯠꯀꯦꯀꯣ꯫ ꯑꯇꯩ ꯌꯥꯝꯃꯦ ꯑꯩꯁꯦ꯫ ꯂꯥꯏꯖꯥ, ꯅꯪ ꯚꯤꯗꯤꯑꯣ ꯀꯥꯞꯇ꯭ꯔꯣ? ꯀꯥꯞꯇꯦ꯫ ꯅꯪ ꯚꯤꯗꯤꯑꯣ ꯂꯧꯗꯦ? ꯑꯩ ꯂꯧꯗꯦ꯫ ꯃꯥꯗꯤ ꯃꯨꯛꯕꯥꯡ꯫ ꯂꯥꯏꯖꯥꯒꯤꯗꯤ ꯃꯨꯛꯕꯥꯡ꯫ ꯁꯦꯛꯃꯥꯏꯒꯤ ꯌꯨꯅ ꯐꯥꯔꯁ ꯀ꯭ꯂꯥꯁꯅꯤ, ꯌꯨ ꯌꯣꯟꯕꯤꯅꯦꯗ ꯃꯅꯥ ꯄꯤꯕ ꯌꯥꯏ꯫ ꯋꯥꯌꯦꯜꯒꯤ ꯌꯨꯁꯨ ꯑꯝꯍꯥꯅꯤ, ꯌꯨ ꯊꯣꯡꯕꯤꯅꯦꯗ ꯃꯅꯥ ꯄꯤꯕ ꯌꯥꯏ꯫ ꯂꯨꯁꯨꯡꯕꯤ ꯏꯆꯦꯗ ꯄ꯭ꯔꯥꯏꯖ ꯄꯤꯕ ꯌꯥꯏ꯫ ꯑꯟꯗ꯭ꯔꯣꯒꯤ ꯌꯨꯁꯨ ꯑꯝꯍꯥꯅꯤ꯫ ꯀꯃꯥꯏꯅꯅꯤ ꯀꯥꯞꯄꯤꯁꯦ? ꯑꯁꯤ ꯃꯥꯁꯨ ꯍꯧꯖꯤꯛꯀꯤꯁꯨ ꯀꯥꯞꯄꯦ꯫ ꯄ꯭ꯔꯥꯏꯖ ꯄꯤꯕ ꯌꯥꯏ꯫ ꯃꯥꯕꯨꯗꯤ ꯃꯊꯧ ꯇꯥꯏꯗꯅ꯫ ꯃꯥ ꯂꯥꯏꯚ ꯆꯠꯂꯤ꯫ ꯍꯥ? ꯃꯥ ꯂꯥꯏꯚ ꯆꯠꯂꯤ꯫ ꯂꯥꯏꯚꯂꯣ? ꯀꯩꯅꯣ, ꯌꯨꯇꯨꯕꯀꯤꯔꯣ? ꯏꯟꯁꯇꯥꯒꯤꯔꯣ, ꯌꯨꯇꯨꯕꯀꯤꯔꯣ? ꯏꯟꯁꯇꯥꯒꯤ ꯃꯥꯜꯂꯦ ꯐꯤꯜꯇꯔꯁꯦꯀꯣ꯫ ꯍꯥꯏꯗꯤ ꯀꯩꯅꯣꯒꯤ ꯌꯨꯇꯨꯕꯀꯤꯗꯤ ꯐꯤꯜꯇꯔ ꯌꯥꯎꯗꯕꯅꯦ꯫ ꯃꯥ ꯏꯟꯁꯇꯥꯒꯤ ꯃꯥꯜꯂꯦ꯫ ꯑꯗꯨꯅ ꯃꯆꯥ ꯉꯥꯏꯈꯣ, ꯃꯆꯥ ꯉꯥꯏꯈꯣ꯫ ꯑꯇꯤꯛꯄ ꯋꯥꯠꯂꯥ? ꯃꯦꯂꯣꯗꯤ ꯑꯣꯏꯕꯤꯗꯨ ꯃꯌꯥꯝ ꯁꯛꯑꯣ꯫ ꯀꯔꯝꯕ ꯁꯛꯀꯦ ꯍꯥꯏꯅꯣ ꯃꯦꯂꯣꯗꯤ ꯑꯣꯏꯕꯤꯗ? ꯗꯨꯗꯥ ꯅꯣꯏ ꯁꯛꯂꯛꯑꯣ, ꯏꯁꯩꯗꯣ ꯀꯩ ꯏꯁꯩꯅꯣ? ꯋꯥꯈꯜ ꯁꯛꯂꯛꯑꯣ꯫ ꯅꯪꯅ ꯏꯅꯥꯛꯇ ꯂꯩꯔꯕ ꯋꯥꯈꯜꯁꯦ꯫ ꯑꯣꯏ, ꯅꯪꯅ ꯏꯅꯥꯛꯇ ꯂꯩꯔꯕ꯫ ꯇꯟꯕ꯭ꯔꯥ? ꯄꯨꯔꯥꯅꯥꯗꯨꯅꯤ ꯁꯛꯎ ꯍꯥꯏꯗꯣ꯫ ꯂꯥꯏꯖꯥ ꯑꯦꯛꯇꯤꯡ ꯇꯧꯖꯔꯤ꯫ ꯂꯥꯏꯖꯥ ꯑꯦꯛꯇꯤꯡ ꯐꯖꯗꯣꯏ ꯃꯤꯗꯣ ꯁꯛꯎ꯫ ꯃꯅꯤ ꯃꯅꯤꯗꯣ ꯐꯖ- ꯕꯣꯕꯤ, ꯑꯗꯨ ꯁꯛꯎ, ꯂꯥꯏꯖꯥ ꯑꯦꯛꯇꯤꯡ ꯇꯧꯖꯅꯤ꯫ ꯄꯥꯝꯗꯦ ꯃꯥ꯫ ꯑꯗꯩ ꯑꯦꯛꯇꯤꯡ ꯐꯖꯗꯣꯏꯅꯦꯕ꯫ ꯔꯥꯖꯦ, ꯆꯠꯂꯣ꯫ ꯑꯁ꯫ ꯃꯩ ꯍꯧꯔꯦ, ꯂꯥꯏꯖ ꯃꯩ ꯍꯧꯔꯦ, ꯃꯩ ꯍꯧꯔꯦ꯫ ꯊꯃꯣꯏ ꯃꯄꯥ ꯆꯨꯝꯕꯁꯨ ꯑꯩ ꯈꯛꯇꯅꯤ꯫ ꯅꯪꯒꯤ ꯂꯥꯏꯚ ꯊꯥꯕ ꯌꯥꯗꯦ, ꯀꯔꯤꯒꯤꯅꯣ ꯑꯗꯨ? ꯂꯣꯏꯔ ꯃꯥꯜꯂꯦ꯫ ꯅꯦꯠꯅꯔꯣ? ꯁꯤ ꯀꯣꯟꯐꯥꯔꯝ ꯇꯧꯔꯤꯁꯦ ꯀꯅꯥꯅꯣ? ꯔꯕꯤ ꯁꯣꯏꯕꯝ, ꯑꯩꯈꯣꯏ ꯁꯣꯝ ꯁꯥꯏꯠꯀꯤꯅꯤꯅꯦ꯫ ꯀꯁꯥꯔꯒꯤꯅꯤꯅꯦ ꯑꯗꯣ꯫ ꯅꯪ ꯈꯪꯅꯕ꯭ꯔꯣ? ꯈꯪꯒꯨꯝ ꯇꯧꯔꯦ ꯍꯥꯏꯕ ꯃꯤꯁꯦ꯫ ꯑꯩ ꯃꯤ ꯃꯌꯥꯝ ꯇꯧꯗꯦ꯫ ꯑꯩ 1K ꯍꯦꯜꯂꯤꯌꯦ ꯐ꯭ꯔꯦꯟ ꯔꯤꯀ꯭ꯋꯦꯁꯇ꯫ ꯅꯦꯠ ꯌꯥꯎꯗ꯭ꯔꯦ ꯅꯪꯒꯤꯗꯨꯅꯅꯦ꯫ ꯍꯥꯏ ꯚꯥꯕꯤ꯫ Hello, hello. Singer. ꯑꯩꯁꯨ ꯑꯃꯅꯤ ꯀꯩꯗꯧꯔꯨꯒꯅꯤ ꯈꯧꯔꯥꯡꯉꯥꯏꯔꯤ꯫ ꯂꯥꯏꯖꯗ ꯀꯥꯞꯁꯟꯕꯅ ꯍꯦꯟꯅ ꯅꯨꯡꯉꯥꯏꯗ꯫ ꯑꯁ, ꯅꯩꯔꯦ, ꯅꯩꯔꯦ꯫ ꯇꯧꯔꯨ ꯇꯧꯔꯨꯕꯗ ꯏꯄꯛꯇ ꯄꯛꯆꯕꯤ ꯂꯥꯏꯖ꯫ ꯃꯥꯅꯤ꯫ ꯇꯧꯔꯨ ꯇꯧꯔꯨꯕꯗ ꯏꯄꯛꯇ ꯄꯛꯆꯕꯤ ꯂꯥꯏꯖ꯫ ꯑꯃ ꯁꯦꯠ ꯑꯣꯏꯕꯤ ꯑꯝꯇ ꯇꯧꯒꯗꯧꯔꯗꯤ꯫ ꯐꯖꯕꯖꯥꯠꯅꯦ ꯄꯥꯔꯦ꯫ ꯁꯛꯈꯔꯦ꯫ ꯏꯕꯣꯝꯆꯥ ꯁꯛꯈ꯭ꯔꯦ꯫ ꯁꯦꯠ ꯑꯣꯏꯕꯤ ꯑꯝꯇ ꯇꯧꯔꯛꯀꯗꯧꯔꯒꯦ꯫ ꯃꯌꯥꯝ ꯉꯥꯏꯕꯗ ꯋꯥꯅꯔꯝꯃꯅꯤ ꯆꯥ꯫ ꯀꯌꯥꯗ ꯅꯛꯅꯔꯝꯕꯅ ꯅꯪꯅ ꯁꯛꯄꯗꯣ꯫ ꯑꯗꯨ ꯁꯛꯂꯣ, ꯑꯗꯨ ꯁꯛꯂꯣ꯫ ꯑꯗꯨ ꯁꯛꯂꯣ꯫ ꯀꯌꯥꯗ ꯅꯛꯅꯔꯝꯕꯅ ꯇꯧꯔꯣ ꯑꯝꯇ꯫ ꯑꯗꯨꯅꯦ ꯉꯁꯥꯏꯗꯒꯤ ꯁꯤ ꯍꯥꯏꯉꯩꯗꯣ꯫ ꯑꯩ ꯁꯟꯖꯤꯇꯥ, ꯑꯗꯨ ꯏꯁꯩꯗ ꯄꯨꯊꯣꯛ꯫ ꯃ꯭ꯌꯨꯖꯤꯀꯦꯜ ꯂꯥꯏꯟ ꯃꯥꯟꯍꯟꯒꯦ꯫ ꯃꯌꯥꯝ ꯀꯌꯥꯗ ꯅꯛꯅꯔꯝꯕꯅꯣ? ꯏꯁꯩ ꯁꯛꯂꯛꯇꯣꯔꯦ, ꯍꯥ? ꯉꯥꯛꯇꯪ ꯉꯥꯏꯈꯣ, ꯂꯣꯏꯗꯣꯔꯦ꯫ ꯇꯜꯂꯛꯑꯦ꯫ ꯅꯅꯥ, ꯅꯅꯥ ꯃꯊꯟꯇ, ꯅꯅꯥ ꯃꯊꯟꯇ, ꯅꯅꯥ꯫ ꯑꯩ ꯄꯩꯁꯥ ꯌꯥꯎꯗꯦ, ꯂꯨꯄꯥ 100ꯅꯦ꯫ ꯀꯌꯥꯗ ꯅꯛꯅꯔꯝꯕꯅꯣ? ꯅꯪ ꯑꯩꯒꯤ ꯄꯨꯟꯁꯤꯁꯦ ꯉꯁꯤꯗꯤ ꯀꯌꯥꯗ ꯅꯛꯅ ꯂꯥꯞꯅꯔꯕ, ꯎꯅꯔꯕꯁꯨ ꯈꯪꯅꯗꯕꯒꯨꯝ ꯀꯧꯅꯕ ꯉꯝꯗ꯭ꯔꯦꯗꯣ꯫ ꯑꯁꯤꯔ ꯀꯥꯏꯅꯕꯒꯤ ꯍꯥꯏꯕꯗꯣ, ꯑꯁꯤꯔ ꯀꯥꯏꯅꯕꯒꯤ ꯄꯜ ꯍꯥꯏꯕꯗꯣ, ꯀꯌꯥꯗ ꯅꯛꯅꯔꯝꯕꯅꯣ? ꯀꯌꯥꯗ ꯅꯛꯅꯔꯝꯕꯅꯣ? ꯀꯦꯁ ꯌꯥꯎꯔꯛꯇ꯭ꯔꯦ, ꯀꯦꯁ ꯌꯥꯎꯔꯛꯇ꯭ꯔꯦ, ꯊꯥꯕꯤꯒꯗꯕ꯫ ꯀꯦꯁ ꯌꯥꯎꯔꯛꯇꯤꯌꯦ꯫ QR ꯄꯤꯒꯦ ꯍꯥꯏꯌꯨ ꯅꯪ꯫ ꯀꯥꯞꯄꯤꯔꯛꯑꯒꯦ꯫ ꯌꯦꯡꯉꯣ, ꯁꯟꯖꯤꯇꯥ ꯌꯦꯡꯉꯣ꯫ ꯑꯩꯕꯨ ꯎꯔꯒ ꯅꯣꯛꯆꯔꯝꯃꯤ ꯅꯪꯅ, ꯉꯁꯤꯗꯤ ꯀꯔꯤꯒꯤ ꯍꯩꯅꯗꯕ ꯑꯣꯏꯕ? ꯅꯪꯉꯣꯟꯗ ꯌꯦꯡꯉꯒꯅ ꯅꯨꯡꯉꯥꯏꯕ ꯑꯃ ꯌꯥꯎꯔꯦꯕ ꯑꯩꯁꯦ꯫ ꯑꯩꯕꯨ ꯎꯔꯒ ꯅꯣꯛꯆꯔꯝꯃꯤ ꯅꯪꯅ, ꯉꯁꯤꯗꯤ ꯀꯔꯤꯒꯤ ꯍꯩꯅꯗꯕ ꯎꯠꯂꯤꯕ? ꯅꯣꯛꯅꯤꯡꯕꯒꯤ ꯋꯥꯐꯝꯁꯦ ꯅꯪꯒꯤ ꯊꯃꯣꯏꯗ, ꯈꯪꯅꯤꯡꯕꯒꯤ ꯋꯥꯐꯝꯁꯦ ꯅꯪꯒꯤ ꯊꯃꯣꯏꯗ, ꯌꯦꯡꯖꯕꯁꯤ ꯅꯠꯇꯅ ꯈꯪꯖꯕꯗꯤ ꯉꯝꯗ꯭ꯔꯦꯗꯣ꯫ ꯌꯦꯡꯖꯕꯁꯤ ꯅꯠꯇꯅ ꯈꯪꯗꯦ, ꯑꯩ ꯅꯪ ꯌꯦꯡꯍꯧꯋꯥꯏ꯫ ꯑꯩ ꯁꯤꯜꯚꯥꯗꯅꯦ꯫ ꯏꯅꯥꯎꯆꯥ ꯆꯔꯟꯒꯤ ꯃꯥꯒꯤ 100K ꯐꯥꯕꯒꯤ ꯁꯦꯂꯦꯕ꯭ꯔꯦꯁꯟ ꯂꯩ꯫ ꯑꯩ ꯀꯃꯦꯟ ꯄꯥꯕ ꯃꯑꯣꯡ ꯆꯥꯔꯣꯏ, ꯑꯗꯨꯅꯅꯦ ꯄ꯭ꯔꯤꯌꯥꯅ꯫ ꯅꯥꯏꯠ ꯄ꯭ꯔꯣꯒ꯭ꯔꯥꯝ ꯇꯧꯔꯗꯤ ꯑꯍꯜ ꯂꯃꯟꯅ ꯇꯥꯕꯗ ꯑꯁꯤꯅ ꯄꯩꯁꯥ ꯐꯪꯕ ꯍꯦꯜꯂꯤ ꯃꯉꯣꯟꯗ꯫ ꯑꯗꯨꯅ ꯑꯁꯤ ꯍꯦꯛ ꯈꯨꯠꯂꯣꯏꯕ꯫ ꯍꯥꯏꯈꯤ ꯅꯣꯡꯃ ꯅꯪꯅ ꯅꯨꯡꯁꯤꯕꯒꯤ ꯂꯦꯡꯗꯕꯅꯤ ꯊꯃꯣꯏ꯫ ꯍꯥꯏꯈꯤ ꯅꯣꯡꯃ ꯅꯪꯅ ꯅꯨꯡꯁꯤꯕꯒꯤ ꯂꯦꯡꯗꯕꯅꯤ ꯊꯃꯣꯏ꯫ ꯅꯣꯡꯗꯨꯅ ꯈꯪꯈꯤꯕ ꯅꯪꯒꯤ ꯈꯣꯡꯊꯥꯡꯅ, ꯅꯣꯡꯗꯨꯅ ꯈꯪꯈꯤꯕ ꯅꯪꯒꯤ ꯈꯣꯡꯊꯥꯡꯅ, ꯀꯔꯝꯕ ꯄꯨꯟꯁꯤ ꯄꯥꯎꯈꯨꯝꯅꯣ ꯆꯠꯂꯝꯕ, ꯀꯔꯝꯕ ꯄꯨꯟꯁꯤꯒꯤ ꯄꯥꯎꯈꯨꯝꯅꯣ ꯆꯠꯂꯝꯕ, ꯀꯌꯥꯗ ꯅꯛꯅꯔꯝꯕꯅꯣ? ꯅꯪ ꯑꯩꯒꯤ ꯄꯨꯟꯁꯤꯁꯦ ꯉꯁꯤꯗꯤ ꯀꯌꯥꯗ ꯅꯪꯅ ꯂꯥꯞꯅꯔꯕ, ꯎꯅꯔꯕꯁꯨ ꯈꯪꯅꯗꯕꯒꯨꯝ, ꯎꯅꯔꯕꯁꯨ ꯈꯪꯅꯗꯕꯒꯨꯝ꯫ ꯀꯧꯅꯕ ꯉꯝꯗ꯭ꯔꯦꯗꯣ, ꯑꯁꯤꯔ ꯀꯥꯏꯅꯕꯒꯤ ꯄꯜ ꯍꯥꯏꯕꯗꯣ, ꯑꯁꯤꯔ ꯀꯥꯏꯅꯕꯒꯤ ꯄꯜ ꯍꯥꯏꯕꯗꯣ꯫ ꯋꯥꯔꯝꯃꯅꯤ꯫ ꯐꯖꯩ, ꯐꯖꯩ꯫ ꯑꯉꯧꯕ ꯂꯩꯇꯦꯡ꯫ ꯑꯉꯧꯕ ꯂꯩꯆꯤꯟ꯫ ꯑꯉꯧꯕ ꯂꯩꯆꯤꯟ꯫ ꯍꯥ? ꯉꯝꯖꯔꯣꯏ, ꯉꯝꯖꯗꯦ꯫ ꯁꯥꯔꯨꯔꯣ? ꯁꯥꯔꯨꯔꯣ? ꯁꯥꯔꯨꯔꯣ, ꯆꯠꯂꯣ꯫ ꯆꯣ꯫ ꯁꯥꯔꯨꯔꯣ? ꯑꯩꯈꯣꯏ ꯅꯅꯥꯗꯨꯕꯨ ꯀꯥꯏ ꯆꯠꯈ꯭ꯔꯅꯣꯅꯦ? ꯀꯥꯏꯗ ꯐꯝ ꯂꯩꯍꯧꯒꯦ? ꯆꯣ꯫ ꯁꯥꯔꯨꯔꯣ, ꯆꯣ꯫ ꯑꯩꯈꯣꯏ ꯅꯅꯥ ꯏꯃꯨꯡ ꯂꯩꯍꯧꯕ꯭ꯔꯥ? ꯅꯅꯥ ꯏꯃꯨꯡ ꯂꯩꯍꯧꯕ꯭ꯔꯥ? ꯑꯣ꯫ ꯆꯠꯂꯣ꯫ ꯆꯣ꯫ ꯆꯣ, ꯊꯧꯔꯤ ꯌꯦꯡꯉꯨ꯫ ꯂꯥꯏꯚꯂꯕ ꯅꯪꯁꯦ? ꯂꯥꯏꯚꯅꯤ ꯆꯣ꯫ ꯀꯔꯤ ꯂꯥꯏꯚꯅꯣꯕ? ꯌꯨꯇꯨꯕꯀꯤ ꯂꯥꯏꯚ ꯆꯣ꯫ ꯏꯔꯥꯡ ꯇꯧꯁꯜꯂꯛꯏ꯫ ꯀꯁꯥꯔ ꯗꯥꯏꯔꯤ ꯇꯨꯝꯈꯔꯦ꯫ ꯀꯁꯥꯔ ꯗꯥꯏꯔꯤ ꯇꯨꯝꯈꯔꯦ꯫ ꯍꯧꯒꯠꯍꯟꯁꯤ ꯆꯣ꯫ ꯆꯣ, ꯃꯌꯥꯝ ꯍꯥꯏ꯫ ꯍꯧꯒꯠꯂꯣ, ꯀꯩꯗꯧꯔꯒꯦ? ꯅꯪꯒꯤꯔꯥ? ꯌꯦꯡꯉꯨ꯫ ꯑꯇꯤꯌꯥꯒꯨꯝ ꯄꯥꯛꯅ ꯃꯐꯝ ꯁꯤꯟꯕ ꯅꯨꯡꯁꯤꯕꯩ ꯃꯤꯠꯌꯦꯡ ꯑꯣꯟꯊꯣꯛꯅ ꯂꯣꯝꯃꯦ꯫ ꯌꯦꯡꯕꯤꯔꯛꯀꯅꯨ ꯍꯣꯏ ꯀꯥꯏꯖꯩ, ꯄꯥꯈꯠꯆꯩ ꯊꯃꯣꯏꯅ꯫ ꯌꯦꯡꯕꯤꯔꯛꯀꯅꯨ ꯍꯣꯏ ꯀꯥꯏꯖꯩ, ꯄꯥꯈꯠꯆꯩ ꯊꯃꯣꯏꯅ꯫ ꯑꯩꯈꯣꯏ ꯑꯅꯤꯒꯤ ꯏꯇꯧꯕꯨ ꯌꯦꯡꯉꯤ꯫ ꯑꯩꯈꯣꯏ ꯑꯅꯤꯒꯤ ꯏꯇꯧꯕꯨ ꯌꯦꯡꯂꯤ꯫ ꯑꯩꯈꯣꯏ ꯑꯅꯤꯒꯤ ꯋꯥꯔꯤꯕꯨ ꯇꯥꯔꯤ꯫ ꯑꯩꯈꯣꯏ ꯑꯅꯤꯒꯤ ꯋꯥꯔꯤꯕꯨ ꯇꯥꯔꯤ꯫ ꯌꯥꯔꯦ, ꯌꯥꯔꯦ꯫ ꯄꯣꯊꯥꯔꯣ, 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 ꯄꯣꯊꯥꯔꯣ꯫ ꯁꯤ ꯂꯥꯛꯑꯣ, ꯁꯤ ꯂꯥꯛꯑꯣ꯫ ꯆꯥꯛ ꯆꯥꯎ꯫ ꯃꯌꯥꯝ, ꯀꯩꯅꯣꯅꯦ꯫ ꯉꯥꯏꯈꯣ ꯃꯌꯥꯝ꯫ ꯑꯝꯇ ꯉꯥꯏꯈꯣ꯫ ꯃꯊꯪꯗ꯫ ꯁꯥꯕ, ꯖꯒꯣꯏ ꯁꯥꯒꯗꯕꯤ ꯔꯣꯅꯤꯕꯂꯥ ꯑꯦꯟ ꯑꯁꯥ꯫ ꯁꯪꯒꯤꯇꯥ ꯉꯁꯥꯏꯗꯩ ꯁꯥꯗꯦ, ꯂꯧꯗꯦ, ꯑꯩ ꯁꯨꯡꯁꯥ ꯁꯥꯔꯔꯣꯏ, ꯑꯗꯨ ꯌꯧꯔꯦ꯫ ꯑꯩ ꯖꯒꯣꯏ ꯁꯥꯕ ꯍꯩꯇꯦ꯫ ꯑꯩ ꯃꯁꯝꯅꯦ ꯀꯦꯟꯃꯟꯕꯒꯤ ꯀꯛꯈꯔꯦ꯫ ꯌꯥꯝ ꯐꯖꯕ ꯏꯁꯩꯅꯤꯁꯦ, ꯐꯖꯕꯅꯤ ꯌꯥꯝꯅ꯫ ꯑꯩꯁꯦ ꯄꯥꯔꯇꯤꯕꯨꯅ ꯁꯤꯜꯂꯒꯅꯤ꯫ ꯈ꯭ꯋꯥꯏꯗꯒꯤ ꯅꯨꯡꯉꯥꯏꯕ ꯉꯁꯤꯒꯤ ꯃꯤꯀꯨꯞꯁꯤꯅ ꯑꯣꯏꯔꯦ꯫ ꯄꯨꯟꯁꯤꯒꯤ ꯈ꯭ꯋꯥꯏꯗꯒꯤ ꯆꯞ ꯆꯥꯕ ꯉꯁꯤꯒꯤ ꯇꯥꯟꯖꯥꯁꯤꯅ ꯑꯣꯏꯔꯦ꯫ ꯍꯣꯂꯦ! ꯍꯧꯖꯤꯛ ꯌꯨꯝꯅꯥꯝ ꯁꯤꯁꯇꯔ ꯑꯝꯇ ꯊꯣꯛꯄꯤꯔꯛꯑꯣ꯫ ꯁꯤꯜꯚꯥꯗ꯫ ꯏꯃꯣꯒꯤ ꯗꯥꯏꯂꯣꯒ ꯃꯇꯦꯛ ꯑꯝꯇ ꯊꯥꯔꯛꯑꯣ꯫ ꯏꯃꯣ ꯇꯧꯁꯦ ꯑꯝꯇ꯫ ꯑꯩ ꯁꯤꯜꯚꯥꯗ꯫ ꯃꯥꯏ ꯀꯣꯠꯅꯔꯤꯗꯣ꯫ ꯕꯤꯀꯤꯅꯤ ꯃꯣꯏ ꯃꯃꯥꯡꯒꯤ꯫ ꯑꯩ ꯁꯝꯁꯦ ꯀꯛꯈ꯭ꯔꯕꯅꯦ꯫ ꯀꯛꯄꯗꯅꯦ ꯄꯂꯥ ꯅꯨꯄꯤꯗꯕꯨꯗꯤ ꯀꯛꯏꯅꯦꯕ꯫ ꯖꯨꯒꯣꯠ ꯆꯥꯗꯅ ꯀꯛꯄꯤꯔꯦ ꯃꯣꯏꯅ ꯁ꯭ꯇꯦꯞ ꯀꯛꯄ ꯀꯥꯟꯗ꯫ ꯑꯝꯇ ꯇꯧꯔꯣ꯫ ꯑꯗꯣ ꯅꯤꯀꯤꯒ ꯂꯥꯏꯖꯒ ꯏꯃꯣ ꯇꯧꯗꯣꯔꯦ꯫ ꯑꯗꯨꯅ ꯁꯣꯜ ꯏꯜꯂꯒ ꯊꯣꯛꯂꯛꯑꯦ꯫ Bikini breaks here, ꯏꯃꯣ꯫ ꯎꯗ꯭ꯔꯦ ꯍꯥꯏꯕ, ꯂꯥꯏꯖꯥ꯫ ꯍꯦꯜꯂꯣ꯫ ꯇꯥꯔꯦ, ꯇꯥꯔꯦ, ꯍꯥꯏꯔꯣ꯫ ꯈꯤꯇꯪ, ꯈꯔ ꯆꯠꯊꯣꯛ, ꯈꯔ ꯆꯠꯊꯣꯛ, ꯈꯔ ꯈꯤꯇꯪ, ꯆꯠꯊꯣꯛ꯫ ꯈꯤꯇꯪ ꯆꯠꯊꯣꯛꯎꯗ꯭ꯔꯦꯕ꯫ ꯑꯩꯈꯣꯏ ꯆꯤꯟꯅ ꯇꯧꯈꯤꯕ꯫ ꯅꯣꯏꯒꯤ ꯃꯦꯟ ꯊꯤꯝꯁꯦ ꯑꯣꯜꯂꯨꯕ꯫ ꯂꯥꯏꯚ ꯂꯥꯛꯑꯝꯕꯔꯣ? ꯁꯣꯝꯗ ꯑꯣꯟꯁꯤꯜꯂꯣ, ꯁꯣꯝꯗ ꯑꯣꯟꯁꯤꯜꯂꯣ꯫ ꯌꯥꯔꯦ, ꯌꯥꯔꯦ꯫ ꯌꯥꯔꯦ, ꯌꯥꯔꯦ꯫ ꯔꯤꯍꯔꯁꯦꯜ ꯇꯧꯍꯧꯔꯦ, ꯀꯥꯎꯔꯦ꯫ ꯑꯩꯈꯣꯏ ꯏꯆꯤꯟꯅ ꯍꯥꯏꯕꯅꯤꯅ꯫ ꯑꯩ ꯌꯨꯝꯊꯣꯛꯀꯦ ꯍꯥꯏꯔꯣ? ꯑꯩ ꯉꯁꯥꯏ ꯀꯅꯥꯅ ꯑꯩ ꯌꯨꯝ ꯂꯥꯏ ꯂꯥꯛꯄꯒꯤꯗꯣ ꯏꯔꯝꯗ꯭ꯔꯦ꯫ ꯑꯗꯣ ꯅꯪꯅ ꯅꯄꯥꯒ ꯅꯃꯥꯏ ꯃꯃꯤꯡ ꯍꯥꯏꯔꯣ꯫ ꯀꯩꯅꯣꯗꯤ, ꯉꯁꯥꯏ ꯊꯥꯒꯦ ꯇꯧꯔꯝꯕꯅꯦꯕ, ꯑꯗꯣ ꯌꯥꯗꯗꯅꯅꯦ, ꯃꯨꯊꯠꯈꯤꯕꯅꯦꯕ, ꯑꯗꯨꯗꯨꯅꯅꯦ꯫ ꯏꯕꯣꯗꯣ ꯑꯩꯈꯣꯏ ꯃꯔꯤ ꯃꯇꯥꯅꯤꯁꯦ꯫ ꯅꯪ ꯊꯤꯟꯒꯦ ꯊꯤꯜꯂꯣ, ꯊꯤꯜꯂꯣ, ꯊꯤꯜꯂꯣ꯫ ꯌꯥꯔꯕ? ꯂꯥꯛꯇꯦ, ꯂꯥꯛꯇꯦ꯫ ꯌꯨꯝꯗ ꯂꯩꯍꯧꯔꯕꯅꯦ꯫ ꯏꯃꯣꯗꯣ ꯑꯩꯈꯣꯏ ꯃꯔꯤ ꯃꯇꯥꯅꯦ꯫ ꯏꯃꯣꯗꯣ ꯑꯩ ꯈꯔ ꯍꯧꯖꯤꯛ ꯌꯥꯝ ꯄꯣꯄꯨꯂꯔ ꯑꯣꯏꯈꯤꯕ ꯏꯃꯣꯒꯤ ꯗꯥꯏꯂꯣꯛ ꯇꯧꯗꯣꯔꯤ꯫ ꯊꯝꯃꯣ, ꯊꯝꯃꯣ꯫ ꯂꯩꯖꯒ꯫ ꯁꯤ ꯍꯥꯞꯄꯨꯅꯨꯀꯣ꯫ ꯏꯃꯣꯗꯣ! ꯏꯃꯣꯗꯣ ꯀꯔꯤꯅꯣ ꯇꯥꯔꯤꯁꯦ? ꯏꯃꯣꯗꯣ! ꯅꯨꯡꯁꯤꯗꯣ, ꯅꯨꯡꯁꯤꯗꯣ꯫ ꯑꯩꯒꯤ ꯅꯨꯄꯥꯗꯤ ꯀꯣꯜꯂꯣ ꯍꯥꯏꯅ ꯀꯣꯟꯕꯅꯤ꯫ ꯑꯦ, ꯃꯥꯃꯨꯅꯤ ꯍꯥꯏꯕ ꯑꯗꯨ ꯅꯨꯄꯤꯗꯣ? ꯑꯩꯒꯤ ꯅꯨꯄꯥꯗꯤ ꯃꯥꯃꯨꯅꯤ ꯅꯠꯇꯦ꯫ ꯃꯅꯤ, ꯃꯅꯤ꯫ ꯔꯟꯖꯤ꯫ ꯅꯨꯡꯁꯤꯗꯣ꯫ ꯅꯪ ꯑꯩ ꯐꯨꯒꯗ꯭ꯔꯥ? ꯑꯩ ꯀꯣꯡꯄꯥꯛ ꯑꯩ ꯐꯨꯒꯗ꯭ꯔꯥ? ꯏꯃꯣꯗꯣ! ꯔꯦꯗꯤ, ꯁ꯭ꯇꯦꯗꯤ, ꯒꯣ꯫ ꯏꯃꯣꯗꯣ! ꯏꯃꯣꯗꯣ ꯑꯩꯈꯣꯏꯒꯤ ꯃꯇꯥꯅꯤꯁꯦ꯫ ꯅꯣꯏ ꯅꯃꯥꯒ ꯅꯄꯥꯒꯤ ꯗꯥ, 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 ꯗꯥ꯫ ꯑꯩ ꯂꯣꯏ ꯍꯥꯏꯒꯦ ꯁꯤ ꯃꯉꯥꯏꯔꯦ ꯏꯆꯦ꯫ ꯏꯃꯣꯗꯣ ꯈꯪꯅꯩꯗꯣ ꯑꯩꯒꯤ ꯏꯄꯥꯝꯅꯤꯅꯦ꯫ ꯑꯩ ꯏꯃꯣꯗꯣ ꯍꯥꯏꯒꯦꯕ ꯏꯆꯦ꯫ ꯅꯪ ꯊꯤꯖꯤꯜꯂꯗꯤ ꯇꯧꯔꯝꯃꯣ꯫ ꯀꯤꯟꯅ ꯊꯤꯖꯤꯜꯂꯗꯤ꯫ ꯅꯪ ꯀꯩ ꯍꯥꯏꯒꯦ ꯊꯤꯖꯤꯜꯂꯣ꯫ ꯃꯣꯏ ꯔꯤꯌꯦꯜ ꯗꯥꯏꯂꯣꯛ ꯄ꯭ꯂꯦ ꯇꯧꯁꯤꯟꯅ꯫ ꯔꯤꯌꯦꯜ ꯗꯥꯏꯂꯣꯛ ꯑꯩꯈꯣꯏ ꯇꯧꯁꯤꯟꯅꯈꯤ ꯇꯥꯏ꯫ ꯑꯩꯈꯣꯏ ꯍꯩꯕ ꯑꯦꯛꯁꯄ꯭ꯔꯦꯁꯟ ꯄꯤꯗꯣ ꯇꯧꯈꯤꯕ꯫ ꯇꯧꯔꯣ꯫ ꯑꯝꯇ ꯀꯥꯞꯄꯒ ꯍꯥꯞꯆꯤꯜꯂꯒꯦ꯫ ꯁꯥꯕ ꯂꯣꯏꯔꯦ꯫ ꯑꯩꯈꯣꯏ ꯂꯩꯀꯥꯏꯒꯤ, ꯑꯩꯈꯣꯏ ꯂꯩꯀꯥꯏꯒꯤ ꯄꯣꯠꯇꯣ ꯈꯪꯉꯤꯗ, MLAꯗꯣ꯫ ꯑꯩꯈꯣꯏ ꯂꯩꯀꯥꯏꯒꯤ, ꯑꯩꯈꯣꯏ ꯂꯩꯀꯥꯏꯒꯤ ꯄꯣꯠꯇꯣ ꯈꯪꯉꯤꯗ, MLAꯗꯣ꯫ ꯑꯩꯈꯣꯏ ꯂꯩꯀꯥꯏꯒꯤ, ꯑꯩꯈꯣꯏ ꯂꯩꯀꯥꯏꯒꯤ ꯏꯃꯣꯗꯣ ꯈꯪꯉꯤꯅ, MLAꯗꯣ? ꯏꯃꯣꯗꯣ ꯈꯪꯉꯤꯅ, MLAꯗꯣ? ꯑꯗꯨꯒꯤ ꯃꯔꯤ ꯃꯇꯥꯅꯤ꯫ ꯑꯗꯣ ꯅꯪꯅ ꯅꯄꯥꯒ ꯅꯃꯥꯏ ꯃꯃꯤꯡ ꯍꯥꯏꯔꯣ꯫ ꯀꯩꯅꯣꯗꯤ, ꯑꯩꯅ ꯂꯣꯏ ꯍꯥꯏꯒꯦ, ꯏꯃꯣꯒ ꯈꯪꯅꯗꯤ ꯅꯣꯏꯒꯤ ꯏꯄꯥꯒꯤꯅꯦ꯫ ꯏꯃꯣꯗꯣ ꯑꯩꯈꯣꯏ ꯃꯔꯤ ꯃꯇꯥꯅꯤ, ꯏꯆꯦ꯫ ꯅꯪ ꯊꯤꯔꯣ, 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 ꯇꯣꯛꯑꯣ꯫ ꯑꯩꯈꯣꯏ ꯂꯩꯀꯥꯏꯒꯤ ꯑꯩꯒꯤ ꯅꯨꯄꯥꯗꯤ ꯀꯣꯜꯂꯨ ꯍꯥꯏꯔꯛꯀꯣ꯫ ꯑꯗꯨ ꯑꯝꯇ ꯊꯥꯔꯛꯑꯣ꯫ ꯑꯗꯨ ꯇꯧ, ꯑꯗꯨ ꯇꯧꯔꯣ, ꯑꯗꯨ ꯇꯧꯔꯣ꯫ ꯍꯧꯖꯤꯛꯀꯤꯗꯣ ꯏꯃꯣꯗꯣ ꯂꯣꯏꯗꯦ ꯑꯗꯨꯗꯣ꯫ ꯋꯥꯔꯦ꯫ ꯍꯧꯖꯤꯛꯀꯤ ꯀꯣꯜꯂꯨꯗꯣ ꯇꯧ, ꯀꯣꯜꯂꯨꯗꯣ ꯇꯧ, ꯀꯣꯜꯂꯨꯗꯣ ꯇꯧ꯫ ꯀꯣꯜꯂꯨꯗꯣ, ꯀꯣꯜꯂꯨꯗꯣ, ꯀꯣꯜꯂꯨꯗꯣ꯫ ꯑꯩ ꯅꯨꯄꯥ ꯁꯥꯕ ꯑꯣꯏꯔꯁꯨ ꯅꯨꯄꯤ ꯁꯥꯕ꯫ ꯃꯤ ꯌꯥꯝꯃꯦ꯫ 70꯫ ꯏꯃꯣꯗꯣ ꯐꯤꯅꯤꯁꯤꯡ ꯂꯣꯏꯁꯤꯜꯂꯣ ꯍꯥꯏꯕ꯫ ꯑꯩꯈꯣꯏ ꯕꯕꯥꯗꯤ ꯑꯩꯅ ꯍꯥꯏꯕ ꯏꯟꯕꯅꯦꯕ, ꯑꯩꯈꯣꯏ ꯅꯨꯄꯥꯗꯤ ꯑꯩꯉꯣꯟꯗ ꯄꯨꯂꯞ ꯍꯥꯏꯕ꯫ ꯑꯩꯈꯣꯏ ꯂꯩꯀꯥꯏꯒꯤ ꯏꯃꯣꯗꯣ ꯈꯪꯉꯤꯅ, MLAꯗꯣ? ꯑꯩꯈꯣꯏ ꯕꯕꯥꯗꯤ ꯑꯩꯅ ꯍꯥꯏꯕ ꯏꯟꯕꯅꯦꯕ, ꯑꯩꯈꯣꯏ ꯅꯨꯄꯥꯗꯤ ꯑꯩꯉꯣꯟꯗ ꯄꯨꯂꯞ ꯍꯥꯏꯕꯗ ꯀꯣꯜꯂꯦꯕ꯫ ꯑꯩꯈꯣꯏ ꯕꯕꯥꯗꯤ ꯑꯩꯅ ꯍꯥꯏꯕ ꯏꯟꯕꯅꯦꯕ, ꯑꯩꯈꯣꯏ ꯅꯨꯄꯥꯗꯤ ꯑꯩꯉꯣꯟꯗ ꯄꯨꯂꯞ ꯍꯥꯏꯕꯗ ꯀꯣꯜꯂꯦꯕ꯫ ꯑꯩꯉꯣꯟꯗ ꯅꯨꯡꯁꯤ ꯍꯥꯏꯕꯒ ꯅꯨꯡꯁꯤꯌꯦꯕ꯫ ꯑꯩ ꯌꯦꯡꯉꯨꯅꯦ, ꯌꯦꯡꯉꯨꯅꯦ꯫ ꯅꯨꯡꯁꯤꯗꯣ ꯑꯩꯉꯣꯟꯗ ꯀꯣꯜꯂꯧ ꯍꯥꯏꯕꯒ꯫ ꯑꯩ ꯊꯥꯔꯁꯨ, ꯄꯥꯔꯁꯨ, ꯑꯩꯒꯤ ꯃꯤ꯫ ꯂꯣꯏꯗꯦ, ꯂꯣꯏꯗꯦ, ꯃꯆꯤꯠ, ꯃꯆꯤꯠ, ꯃꯆꯤꯠ꯫